COVID test ꯇꯧꯅꯕ ꯐꯣꯔꯝ ꯐꯤꯜ ꯑꯞ ꯇꯧꯔꯤꯁꯦ ꯑꯩꯁꯨ ꯇꯦꯁ ꯇꯧꯊꯣꯛꯀꯦ ꯉꯩꯗꯤ ꯑꯩꯈꯣꯏꯅ ꯑꯗꯨꯝ ꯈꯜꯂꯝꯃꯤ ꯂꯣꯛ ꯂꯥꯏꯍꯧ ꯈꯤꯇꯪ ꯇꯧꯕꯁꯦ ꯀꯣꯚꯤꯠ ꯑꯣꯏꯔꯝꯒꯗ꯭ꯔꯥꯅ ꯇꯦꯁ ꯇꯧꯕꯁꯦ ꯑꯗꯨꯝ ꯀꯤꯌꯦꯕ ꯑꯗꯣ ꯉꯁꯤꯗꯤ ꯇꯥꯟꯖꯥ ꯆꯥꯔꯦꯅ ꯑꯩꯁꯨ ꯐꯤꯚꯔ ꯈꯔꯗꯤ ꯂꯩꯌꯦꯕ ꯇꯦꯁ ꯇꯧꯊꯣꯛꯏꯅꯦ ꯄꯣꯖꯤꯇꯤꯚ ꯑꯣꯏꯔꯛꯇꯣꯏꯔꯥ ꯑꯣꯏꯔꯣꯏꯗꯣꯏꯔꯥ ꯈꯪꯗꯦ ꯐꯤꯡꯒꯔ ꯀ꯭ꯔꯣꯁ ꯑꯣꯏꯕꯤꯔꯛꯇꯕ ꯌꯦꯡꯁꯤ ꯉꯥꯏꯔꯁꯤ ꯁꯣ ꯍꯤꯌꯔ ꯏꯁ ꯗ ꯑꯞꯗꯦꯠ ꯑꯩ ꯉꯁꯥꯏ ꯐꯤꯡꯒꯔ ꯀ꯭ꯔꯣꯁ ꯇꯧꯕꯗꯣ ꯑꯝꯇ ꯆꯠꯅꯈꯤꯗ꯭ꯔꯦ ꯀꯣꯚꯤꯠ ꯄꯣꯖꯤꯇꯤꯚ ꯑꯣꯏꯔꯝꯃꯦ ꯑꯩꯗꯤ ꯄꯣꯖꯤꯇꯤꯚ ꯑꯗꯨꯝ ꯐꯖꯅ ꯑꯣꯏꯔꯦ ꯑꯗꯣ ꯆꯤꯡꯂꯦꯝꯕꯤꯒꯤꯗꯤ ꯊꯥꯏꯅ ꯃꯥ ꯑꯕꯦꯝꯃ ꯗꯦꯂꯤꯚꯔꯤ ꯇꯧꯀꯥꯟꯗ ꯇꯧꯈꯤꯕꯗꯣ ꯑꯗꯨꯃꯥꯏꯅ ꯑꯣꯏ ꯃꯥꯏꯗꯤ ꯄꯣꯖꯤꯇꯤꯚꯁꯨ ꯅꯠꯇꯦꯕꯀꯣ ꯑꯗꯨꯒ ꯀꯩꯅꯣ ꯇꯧꯋꯦ ꯅꯦꯒꯦꯇꯤꯚꯁꯨ ꯍꯥꯏꯗꯦꯕ ꯃꯥꯏꯁꯦ ꯑꯗꯨꯕꯨ ꯀ꯭ꯋꯥꯔꯦꯟꯇꯤꯟ ꯇꯧꯔꯒ ꯑꯗꯨꯝ ꯑꯩꯈꯣꯏ ꯄꯨꯂꯞ ꯂꯩꯔꯣꯅ ꯑꯗꯨꯃꯥꯏꯅ ꯍꯥꯏꯔꯦ ꯑꯗꯨꯅ ꯀꯥ ꯃꯅꯨꯡꯗ ꯀ꯭ꯋꯥꯔꯦꯟꯇꯤꯟ ꯇꯧꯔ ꯂꯩꯔꯦ ꯃꯈꯣꯏꯒꯤ ꯑꯥꯗꯒꯤ ꯐꯣꯟ ꯇꯧꯔꯛꯀꯅꯤ ꯍꯥꯏ ꯑꯗꯨꯒ ꯑꯃꯨꯛ ꯁꯤꯝꯇꯝꯁ ꯀꯩꯀꯩ ꯂꯩ ꯀꯃꯥꯏꯅ ꯇꯧꯋꯤ ꯍꯥꯏꯕꯗꯣ ꯍꯪꯉꯒ ꯍꯣꯁꯄꯤꯇꯥꯂꯥꯏꯁ ꯇꯧꯒꯗ꯭ꯔꯥ ꯅꯠꯇ꯭ꯔꯒ ꯀ꯭ꯋꯥꯔꯦꯟꯇꯤꯟ ꯁꯦꯟꯇꯔꯗ ꯆꯠꯀꯗ꯭ꯔꯥ ꯍꯥꯏꯕꯗꯣ ꯑꯗꯨꯗꯤ ꯃꯈꯣꯏꯅ ꯑꯣꯏꯅ ꯍꯥꯏꯔꯛꯑꯅꯤ ꯍꯧꯖꯤꯛꯀꯤ ꯑꯣꯏꯅꯗꯤ ꯌꯨꯝ ꯃꯅꯨꯡꯗ ꯑꯩꯈꯣꯏꯒꯤ ꯀꯥꯁꯤꯗ ꯇꯣꯉꯥꯟꯅ ꯑꯣꯏꯅ ꯂꯩꯔꯦ ꯑꯗꯨꯒ ꯑꯩꯁꯦ ꯁꯤꯝꯇꯝꯁꯦ ꯀꯩꯝ ꯂꯩꯇꯦꯕ ꯑꯩꯉꯣꯟꯗ ꯍꯧꯖꯤꯛꯀꯤ ꯑꯣꯏꯅꯗꯤ ꯑꯗꯨꯒ ꯉꯔꯥꯡꯁꯤꯗꯤ ꯑꯩꯁꯦ ꯐꯤꯚꯔ ꯈꯤꯇꯪ ꯇꯧꯋꯦꯕ ꯐꯤꯚꯔ ꯇꯨꯝꯕꯁꯤꯗ ꯍꯛꯆꯥꯡꯁꯦ ꯏꯅꯨꯡ ꯅꯨꯡꯉꯥꯏꯇꯕ ꯑꯗꯩꯗꯤ ꯏꯁꯥ ꯁꯥꯒꯠꯄꯩ ꯇꯥꯏꯞ ꯇꯧꯕ ꯑꯗꯨꯝꯕ ꯈꯔ ꯇꯧꯋꯦꯕ ꯉꯔꯥꯡꯁꯦ ꯑꯗꯨꯒ ꯉꯁꯥꯏ ꯑꯌꯨꯛꯁꯦ ꯑꯩꯈꯣꯏꯒ ꯊꯕꯛ ꯇꯧꯃꯤꯟꯅꯕ ꯁ꯭ꯇꯥꯐ ꯑꯃ ꯄꯣꯖꯤꯇꯤꯚ ꯑꯣꯏꯔꯦꯅ ꯍꯥꯏꯔꯛꯄꯅꯦꯕ ꯃꯦꯁꯦꯖ ꯑꯣꯏꯅ ꯊꯥꯔꯛꯄꯅꯦꯕ ꯒ꯭ꯔꯨꯞꯁꯤꯗ ꯑꯗꯨꯗꯒꯤ ꯑꯗꯨꯗꯤ ꯑꯩꯁꯨ ꯇꯦꯁ ꯇꯧꯊꯣꯛꯀꯦꯅ ꯇꯧꯊꯣꯛꯄꯅꯦꯕ ꯉꯁꯤꯒꯤ ꯑꯩꯅ ꯇꯦꯁ ꯇꯧꯔꯨꯏꯁꯦ ꯑꯗꯨꯗ ꯑꯩꯁꯨ ꯄꯣꯖꯤꯇꯤꯚ ꯑꯣꯏꯔꯝꯃꯦ ꯀꯗꯥꯏꯗꯒꯤ ꯀꯃꯥꯏꯅ ꯇꯧꯔꯛꯏꯅꯣ ꯍꯥꯏꯕꯁꯤꯃꯗꯤ ꯈꯪꯗ꯭ꯔꯦ ꯏꯂꯦꯛꯁꯟꯒꯤ ꯗ꯭ꯌꯨꯇꯤ ꯑꯗꯨꯝ ꯆꯠꯂꯤ ꯑꯗꯣ ꯃꯥꯛꯁꯤ ꯑꯅꯝꯕ ꯃꯇꯝꯗ ꯑꯩ ꯃꯥꯛꯁ ꯑꯗꯨꯝ ꯎꯞꯄ ꯆꯠꯂꯦꯕ ꯑꯗꯩ ꯁꯦꯅꯤꯇꯥꯏꯖꯔꯁꯨ ꯑꯗꯨꯝ ꯇꯧꯏ ꯑꯗꯨꯕꯨ ꯀꯃꯥꯏꯅꯣ ꯈꯪꯗꯦ ꯍꯧꯖꯤꯛꯇꯤ ꯄꯣꯖꯤꯇꯤꯚ ꯑꯣꯏꯔꯦ ꯃꯁꯤꯅꯤ ꯑꯞꯗꯦꯠ ꯍꯥꯏꯕꯕꯨ ꯋꯤꯁ ꯃꯤ ꯂꯛ ꯂꯟꯆ ꯗꯤꯅꯔ ꯁꯨꯃꯥꯏꯅ ꯑꯣꯏꯅ ꯇꯧꯔꯦ ꯍꯧꯖꯤꯛ ꯁꯣꯝꯗꯁꯨ ꯇꯧꯔꯤ ꯁꯤꯗꯁꯨ ꯑꯃ ꯇꯧꯔꯤꯗꯣ ꯁꯤꯁꯨ ꯌꯥꯎꯔꯤ ꯍꯣꯏ ꯀ꯭ꯋꯥꯔꯦꯟꯇꯤꯟ ꯇꯧꯕꯗ ꯑꯩ ꯆꯥꯛ ꯆꯥꯕ ꯇꯣꯛꯑꯦ ꯀꯩꯝ ꯇꯧꯗ꯭ꯔꯤ ꯍꯧꯖꯤꯛꯐꯥꯎ ꯅꯥꯇꯣꯟ ꯐꯨꯟꯕ ꯈꯣꯠꯄ ꯀꯩꯝ ꯇꯧꯗꯦ ꯑꯗꯒꯤ ꯃꯍꯥꯎ ꯈꯪꯗꯕ ꯑꯗꯨꯁꯨ ꯑꯝꯇ ꯇꯧꯗꯦ ꯑꯗꯨꯕꯨ ꯍꯧꯖꯤꯛ ꯁ꯭ꯇꯤꯃꯤꯡ ꯇꯧꯅꯕ ꯅꯣꯡꯃꯥꯡꯈꯥ ꯈꯔ ꯍꯥꯞꯄꯦ ꯑꯗꯨꯒ ꯁ꯭ꯇꯤꯃꯤꯡ ꯇꯧꯈꯤꯒꯦ ꯗꯟ ꯀꯩꯝꯇ ꯀꯝꯄ꯭ꯂꯤꯀꯦꯁꯟ ꯑꯇꯣꯞꯄ ꯂꯩꯕꯤꯔꯛꯇꯕ ꯉꯁꯤ ꯐꯥꯔꯁ ꯗꯦ ꯍꯦꯛ ꯀꯣꯚꯤꯠ ꯄꯣꯖꯤꯇꯤꯚ ꯑꯣꯏꯕꯒꯤ ꯐꯥꯔꯁ ꯗꯦ ꯅꯨꯃꯤꯠꯇꯨꯅꯦꯕ ꯑꯗꯣ ꯇꯦꯁ ꯇꯧꯔꯝꯗ꯭ꯔꯒꯗꯤꯀꯣ ꯑꯩ ꯀꯣꯚꯤꯠꯅꯦꯁꯦ ꯈꯪꯗꯧ ꯃꯥꯟꯗꯦ ꯍꯥꯏꯗꯤ ꯁꯤꯝꯇꯝꯁ ꯑꯝꯇ ꯂꯩꯇꯦꯕ ꯑꯇꯣꯞꯄ ꯑꯗꯨꯅ ꯑꯩꯅ ꯉꯁꯤ ꯇꯦꯁ ꯇꯧꯔꯨꯏꯁꯤꯁꯨ ꯈꯪꯕ꯭ꯔꯥ ꯂꯦꯡꯉꯥꯎ ꯊꯦꯡꯉꯥꯎ ꯇꯧꯁꯜꯂꯨꯕꯅꯦ ꯍꯥꯏꯗꯤ ꯏꯁꯥ ꯌꯥꯝ ꯅꯨꯡꯉꯥꯏꯇ꯭ꯔꯦ ꯀꯥꯏꯅ ꯇꯧꯔꯨꯕ ꯅꯠꯇꯦꯕ ꯉꯔꯥꯡ ꯅꯨꯡꯗꯥꯡꯕꯨꯗꯤ ꯑꯩꯁꯦꯈꯔ ꯐꯤꯚꯔ ꯇꯧꯒꯦ ꯇꯧꯋꯦꯕ ꯑꯗꯨꯒ ꯉꯁꯥꯏ ꯑꯌꯨꯛ ꯍꯧꯒꯠꯂꯛꯄꯁꯤꯗ ꯑꯩꯈꯣꯏꯒꯤ ꯀꯂꯤꯛ ꯑꯃ ꯄꯣꯖꯤꯇꯤꯚ ꯑꯣꯏ ꯍꯥꯏꯔꯛꯄꯗꯒꯤ ꯆꯤꯡꯂꯦꯝꯕꯤꯒꯤꯁꯨ ꯇꯦꯁ ꯇꯧꯕ ꯆꯠꯀꯗꯧꯅꯤꯅ ꯃꯥꯏ ꯇꯦꯁ ꯇꯧꯕ ꯆꯠꯄꯗꯣ ꯑꯩꯁꯨ ꯌꯥꯎꯁꯜꯂꯨꯕꯅꯦꯕ ꯑꯗꯨꯗꯩꯗꯨꯗ ꯑꯩ ꯄꯣꯖꯤꯇꯤꯚ ꯑꯣꯏꯔꯝꯃꯤꯅꯦꯕ ꯀꯩꯒꯨꯝꯕ ꯑꯩꯅ ꯑꯗꯨꯃꯥꯏꯅ ꯇꯦꯁ ꯇꯧꯔꯝꯗ꯭ꯔꯕ ꯑꯩ ꯄꯣꯖꯤꯇꯤꯚꯅꯦꯁꯨ ꯈꯪꯉꯔꯣꯏ ꯑꯩ ꯏꯁꯥ ꯅꯨꯡꯉꯥꯏꯇꯕꯁꯨ ꯀꯩꯝ ꯇꯧꯗꯕꯅꯤꯅ ꯑꯩ ꯑꯗꯨꯝ ꯊꯕꯛ ꯃꯌꯥꯝ ꯆꯠꯂꯅꯤ ꯑꯗꯨꯒ ꯍꯦꯟꯅ ꯁ꯭ꯄ꯭ꯔꯦꯗ ꯇꯧꯔꯝꯕꯕꯨ ꯌꯥꯏꯑꯕ ꯕꯠ ꯑꯃꯔꯣꯝꯗ ꯗꯥꯎ ꯌꯥꯕꯁꯨꯅꯤ ꯑꯃꯔꯣꯝꯗ ꯗꯥꯎ ꯌꯥꯗꯕꯁꯨꯅꯤ ꯑꯦꯅꯤꯋꯦꯁ ꯉꯁꯤꯒꯤꯗꯤ ꯃꯌꯥꯝ ꯒꯨꯗ ꯅꯥꯏꯠ ꯕꯥꯏ ꯃꯊꯪ ꯅꯨꯃꯤꯠ ꯑꯃꯗ ꯑꯃꯨꯛ ꯊꯦꯡꯅꯔꯁꯤ